ꯑꯁꯨꯝꯅ ꯁꯨꯝ ꯍꯧꯈꯤꯗꯨꯅ ꯅꯨꯡꯁꯤꯕꯒꯤ 12 ꯑꯦꯛꯖꯥꯝ ꯇꯧꯕꯒꯤ ꯂꯣꯏꯕ ꯅꯨꯃꯤꯠ, ꯑꯗꯨꯒ ꯂꯥꯏꯖꯒ ꯃꯥꯂꯪꯕꯒꯅ 11 ꯑꯦꯛꯖꯥꯝ ꯂꯣꯏꯕ ꯅꯨꯃꯤꯠ꯫ ꯃꯥꯂꯪꯕꯅ, "ꯑꯦꯛꯖꯥꯝ ꯀꯃꯥꯏꯅ ꯇꯧꯒꯦ ꯂꯥꯏꯖꯥ? ꯅꯨꯡꯉꯥꯏꯔꯝꯕ꯭ꯔꯣ?" "ꯑꯗꯨꯝ ꯅꯨꯡꯉꯥꯏꯈꯤ꯫ ꯑꯗꯣ ꯅꯨꯡꯁꯤꯕꯗꯨꯕꯨ ꯀꯃꯥꯏꯅ ꯇꯧꯈꯤꯖꯥꯠꯅꯣ? ꯍꯪꯂꯨꯁꯤꯔꯥ?" "ꯌꯥꯏꯅꯦ, ꯍꯪꯂꯨꯁꯤ ꯂꯥꯛꯑꯣ꯫" ꯂꯥꯏꯖꯅ, "ꯂꯥꯛꯑꯣ, ꯆꯠꯁꯦ!" ꯌꯥꯝ ꯍꯔꯥꯎꯅ ꯍꯥꯏꯔꯒ ꯆꯠꯈꯤ꯫ ꯑꯗꯨꯒ ꯃꯥꯂꯪꯕꯗꯤ ꯅꯨꯡꯉꯥꯏꯍꯧꯗꯦ꯫ ꯅꯨꯡꯁꯤꯕꯇ ꯍꯪꯗꯨꯅ ꯂꯩ, ꯃꯉꯣꯟꯗꯗꯤ ꯍꯪꯂꯛꯇꯕꯒꯤ꯫ ꯃꯥꯂꯪꯕ ꯃꯊꯟꯇ ꯇꯨꯃꯤꯟꯅ ꯁꯣꯟꯖꯍꯧꯏ꯫ "ꯂꯥꯏꯖꯥ, ꯅꯪꯗꯤ ꯑꯩꯕꯨ ꯀꯔꯤꯝꯇ ꯈꯟꯕꯤꯗꯦ꯫ ꯑꯩ ꯅꯣꯡꯃꯗꯤ ꯅꯪꯅ ꯈꯪꯕꯤꯔꯛꯄꯗꯣ ꯉꯥꯏꯈꯤꯅꯤ꯫" ꯇꯟꯖꯥꯗꯨꯗ ꯂꯥꯏꯖꯅ ꯀꯧꯔꯛꯏ, "ꯃꯥꯂꯪꯕ, ꯀꯩꯗꯧꯔꯒꯦ ꯑꯃꯨꯛ? ꯂꯥꯛꯑꯣ, ꯊꯦꯡꯉꯦ꯫" ꯃꯥꯂꯪꯕ ꯈꯪꯉꯤ꯫ "ꯍꯣꯏ, ꯂꯥꯛꯑꯦ, ꯂꯥꯛꯑꯦ꯫" ꯁꯣꯝꯗꯅ ꯅꯨꯡꯁꯤꯕꯅ, "ꯉꯝꯕ, ꯅꯪꯗꯤ ꯑꯦꯛꯖꯥꯝ ꯀꯃꯥꯏꯅ ꯇꯧꯋꯦ?" ꯉꯝꯕꯅ ꯈꯨꯝꯃꯦ, "ꯅꯨꯡꯉꯥꯏ ꯑꯗꯨꯝ, ꯑꯗꯣ ꯈꯔꯗꯤ ꯀꯥꯟꯊꯣꯝꯃꯦꯗ꯫ ꯑꯗꯣ ꯅꯪꯅ ꯍꯦꯟꯅ ꯅꯨꯡꯉꯥꯏꯔꯝꯒꯅꯤꯗ, ꯃꯤ ꯃꯆꯥꯗꯤ ꯂꯥꯏꯔꯤꯛ ꯍꯩꯕꯅꯤꯅ꯫" "ꯌꯥꯏꯍꯦ ꯅꯪꯁꯨ꯫" "ꯅꯨꯡꯗꯤ ꯅꯨꯡꯉꯥꯏ, ꯑꯗꯨꯝ ꯅꯨꯡꯉꯥꯏꯈꯤ꯫ ꯑꯗꯣ ꯚꯥꯏ, 11 ꯀ꯭ꯂꯥꯁꯀꯤ ꯑꯦꯛꯖꯥꯝ ꯂꯣꯏꯗ꯭ꯔꯤꯖꯥꯠꯂꯣ?" "ꯂꯣꯏꯔꯝꯃꯅꯤꯍꯦ ꯅꯪꯁꯨ꯫" ꯂꯥꯛꯄ ꯎꯕꯗ ꯉꯝꯕꯅ ꯃꯈꯥ ꯇꯥꯔꯦ, "ꯂꯥꯛꯄꯨ ꯂꯥꯛꯑꯦ ꯇꯨ꯫ ꯅꯣꯏ ꯑꯦꯛꯖꯥꯝ ꯂꯣꯏꯔꯕꯣ ꯂꯥꯏꯖꯥ ꯉꯁꯤ?" ꯂꯥꯏꯖꯥ ꯄꯥꯎꯈꯨꯝ ꯄꯤꯔꯛꯑꯦ, "ꯂꯣꯏꯔꯦ ꯉꯁꯤꯅ꯫ ꯅꯣꯏꯁꯨ ꯉꯁꯤꯅ ꯂꯣꯏꯔꯕ ꯅꯠꯇ꯭ꯔꯣ?" "ꯂꯣꯏꯔꯦ, ꯂꯣꯏꯔꯦ ꯉꯁꯤꯅ꯫ ꯉꯁꯤ ꯂꯣꯏꯈꯤꯕꯁꯦ ꯋꯥꯏ ꯌꯥꯝ ꯁꯪꯉꯦ ꯑꯩꯗꯤ꯫ ꯂꯥꯏꯔꯤꯛ ꯄꯥꯕꯁꯦ ꯋꯥꯏꯑꯦꯕ꯫" ꯃꯥꯂꯪꯕꯅ, "ꯌꯥꯏꯍꯦ ꯅꯪꯁꯨ ꯏꯇꯥꯎ꯫" ꯂꯥꯏꯖꯥꯅ ꯑꯃꯨꯛ ꯍꯥꯏꯔꯛꯑꯦ, "ꯑꯗꯨꯗꯤ ꯉꯁꯤꯁꯦ ꯀꯣꯏꯊꯔꯨꯁꯦ ꯌꯥꯕ꯭ꯔꯣ ꯃꯌꯥꯝ?" ꯃꯥꯂꯪꯕꯅ ꯈꯨꯝꯃꯦ, "ꯌꯥꯏꯅꯦ, ꯀꯣꯏꯔꯨꯁꯦ꯫ ꯅꯨꯡꯁꯤꯕ, ꯅꯪꯗꯤ ꯌꯥꯎꯒꯗ꯭ꯔꯣ?" "ꯌꯥꯎꯕꯨꯗꯤ ꯌꯥꯎꯒꯦ꯫ ꯑꯗꯣ ꯑꯩꯗꯤ ꯕꯕꯥꯗ ꯐꯣꯟ ꯇꯧꯔꯒ ꯍꯥꯏꯈꯤꯒꯦ꯫ ꯕꯕꯥꯗ ꯍꯥꯏꯗ꯭ꯔꯒꯗꯤ ꯑꯃꯨꯛ ꯁꯥꯎꯔꯛꯀꯅꯤ꯫" ꯂꯥꯏꯖꯥꯁꯨ, "ꯑꯩꯁꯨ ꯍꯥꯏꯈꯤꯒꯦ ꯃꯃꯥꯗ, ꯅꯠꯇ꯭ꯔꯗꯤ ꯍꯣꯔꯦꯟ ꯁꯥꯎꯔꯅꯦꯕ ꯑꯃꯨꯛ꯫" ꯃꯌꯨꯝꯗ ꯐꯣꯟ ꯇꯧꯔꯦ꯫ ꯐꯣꯟ ꯇꯧꯕ ꯂꯣꯏꯔꯒ ꯍꯥꯏꯔꯛꯑꯦ, "ꯁꯤ ꯑꯣꯏꯔꯗꯤ ꯌꯥꯔꯦꯗꯅ, ꯂꯥꯛꯑꯣ ꯀꯣꯏꯊꯔꯨꯔꯁꯦ꯫" ꯅꯨꯡꯁꯤꯕꯅ ꯍꯥꯏꯔꯦ, "ꯑꯗꯨꯗꯤ ꯌꯥꯔꯦ, ꯂꯥꯛꯑꯣ, ꯆꯠꯁꯤ ꯂꯥꯛꯑꯣ꯫" ꯉꯁꯤꯗꯤ ꯂꯥꯏꯖꯥꯗꯣ ꯅꯨꯡꯁꯤꯕꯒꯤ ꯃꯅꯤꯡꯗ ꯇꯣꯡꯗ꯭ꯔꯦ, ꯃꯥꯂꯪꯕꯒꯤꯗ ꯑꯣꯏꯅ ꯇꯣꯡꯉꯦ꯫ ꯂꯥꯏꯖꯥꯅ ꯍꯥꯏꯔꯦ, "ꯃꯥꯂꯪꯕ, ꯑꯩ ꯉꯁꯤꯗꯤ ꯅꯉꯣꯟꯗ ꯇꯣꯡꯉꯒꯦꯀꯣ꯫" ꯃꯥꯂꯪꯕ ꯂꯥꯏꯖꯅ ꯇꯣꯡꯂꯛꯄꯗꯨꯗ ꯍꯔꯥꯎꯔꯝꯃꯤ꯫ "ꯂꯥꯛꯑꯣ, ꯇꯣꯡꯉꯣ, ꯆꯠꯁꯦ꯫" "ꯇꯣꯡꯉꯛꯑꯒꯦ꯫" ꯃꯥꯂꯪꯕꯅ ꯍꯥꯏꯔꯛꯑꯦ, "ꯌꯥꯔꯕꯣ? ꯊꯧꯔꯒꯦ?" "ꯍꯣꯏ, ꯌꯥꯔꯦ, ꯊꯧꯔꯣ꯫" ꯊꯧꯕ ꯍꯧꯈ꯭ꯔꯦ꯫ ꯉꯝꯕꯒ ꯅꯨꯡꯁꯤꯕꯒ ꯑꯃ ꯇꯣꯡꯉꯤ꯫ ꯑꯁꯨꯝꯅ ꯃꯈꯣꯏ ꯀꯣꯏꯔꯛꯄꯗꯨꯗ ꯂꯩꯀꯣꯜ ꯑꯃꯗ ꯆꯪꯂꯛꯑꯦ꯫ ꯉꯝꯕꯅ ꯍꯥꯏꯔꯛꯑꯦ, "ꯅꯨꯡꯁꯤꯕ, ꯅꯪ ꯒꯥꯔꯤꯗꯣ ꯄꯥꯔꯛ ꯇꯧꯔꯝꯃꯣ, ꯑꯗꯨꯒ ꯂꯥꯛꯑꯣꯀꯣ, ꯑꯩꯈꯣꯏ ꯆꯠꯈꯠꯂꯝꯃꯒꯦꯕꯀꯣ꯫" ꯅꯨꯡꯁꯤꯕꯅ, "ꯍꯣꯏ ꯏꯇꯥꯎ꯫" "ꯏꯇꯥꯎ ꯃꯥꯂꯪꯕ, ꯂꯥꯛꯑꯣ, ꯒꯥꯔꯤꯁꯦ ꯄꯥꯔꯛ ꯇꯧꯔꯝꯂꯁꯦ꯫ ꯂꯥꯏꯖ, ꯅꯪꯁꯨ ꯆꯠꯈꯠꯂꯝꯃꯨꯀꯣ ꯉꯝꯕꯒ꯫" "ꯍꯣꯏ, ꯉꯥꯏꯈꯣꯍꯦ ꯉꯝꯕ, ꯆꯠꯃꯤꯟꯅꯁꯦ꯫" "ꯂꯥꯛꯑꯣꯅꯦ, ꯉꯥꯏꯔꯦ꯫ ꯁꯣꯝꯗ ꯆꯪꯂꯁꯤ ꯂꯥꯛꯑꯣ꯫" "ꯍꯣꯏ, ꯉꯥꯏꯈꯣꯃꯦ, ꯃꯣꯏ ꯑꯅꯤꯁꯦ ꯉꯥꯏꯔꯁꯦ ꯑꯁ꯭ꯋꯥꯏꯗ ꯉꯥꯏꯍꯥꯛ꯫" "ꯍꯣꯏ, ꯍꯣꯏ, ꯉꯥꯏꯔꯁꯦ꯫ ꯑꯗꯣ ꯂꯥꯏꯖ, ꯅꯣꯏ ꯑꯍꯨꯝꯁꯦ ꯂꯨꯅꯁꯨ ꯇꯤꯟꯅꯩ, ꯉꯥꯏꯍꯥꯛꯇꯁꯨ ꯊꯥꯗꯣꯛꯅꯗꯦ꯫ ꯑꯗꯣ ꯑꯩ ꯋꯥ ꯑꯃꯗꯤ ꯍꯥꯏꯒꯦꯅꯦ꯫ ꯑꯩꯅ ꯁꯨꯝ ꯈꯟꯕ ꯑꯃ ꯂꯩ꯫ ꯑꯩꯈꯣꯏꯁꯦ ꯄꯤꯛꯂꯤꯉꯩꯗꯒꯤ ꯍꯧꯅ ꯑꯗꯨꯝ ꯇꯤꯟꯅꯔꯦ ꯍꯧꯖꯤꯛꯐꯥꯎ꯫ ꯑꯗꯣ ꯃꯥꯂꯪꯕꯒ ꯑꯩꯒꯗꯤ ꯆꯍꯤ ꯑꯗꯨꯝ ꯃꯥꯟꯅꯩ꯫ ꯅꯨꯡꯁꯤꯕꯗꯤ ꯑꯩꯈꯣꯏ ꯑꯅꯤꯗꯒꯤ ꯈꯔ ꯍꯜꯂꯦ ꯃꯥꯅ ꯆꯍꯤ꯫ ꯅꯨꯡꯁꯤꯕꯒꯤ ꯕꯕꯥ, ꯑꯩꯒꯤ ꯕꯕꯥ ꯑꯃꯗꯤ ꯃꯥꯂꯪꯕꯒꯤ ꯕꯕꯥ, ꯃꯈꯣꯏ ꯑꯍꯨꯝꯁꯦ ꯄꯤꯛꯂꯤꯉꯩꯗꯒꯤ ꯍꯧꯅ ꯇꯤꯟꯅꯔꯦꯅ ꯍꯥꯏ ꯂꯨꯅ꯫ ꯑꯗꯨꯅ ꯑꯩꯈꯣꯏ ꯑꯍꯨꯝꯁꯨ ꯑꯗꯨꯝ ꯇꯤꯟꯅꯔꯦ꯫ ꯑꯗꯣ ꯀꯔꯤ ꯋꯥꯅꯣꯕ ꯅꯪꯅ ꯍꯪꯒꯦ ꯍꯥꯏꯗꯣ? ꯍꯪꯉꯣꯅꯦ꯫" ꯉꯝꯕꯅ ꯃꯈꯥ ꯇꯥꯔꯦ, "ꯀꯩꯁꯨ ꯅꯠꯇꯦꯗ, ꯑꯩꯅ ꯁꯨꯝ ꯈꯟꯕꯗ ꯅꯨꯡꯁꯤꯕꯅ ꯅꯪꯕꯨ ꯅꯨꯡꯁꯤꯕ ꯄꯥꯝꯕ ꯃꯥꯜꯂꯦ꯫ ꯅꯪꯅꯁꯨ ꯑꯗꯨꯝ ꯄꯥꯝꯖꯕ ꯅꯨꯡꯁꯤꯕ ꯃꯥꯜꯂꯦ꯫ ꯆꯨꯝꯕ꯭ꯔꯣ? ꯍꯥꯏꯔꯣꯅꯦ ꯑꯩꯉꯣꯟꯗ ꯁꯦꯡꯅ꯫" ꯂꯥꯏꯖ ꯏꯀꯥꯏꯅ ꯈꯨꯝꯃꯦ, "ꯑꯩ ꯁꯦꯡꯅ ꯍꯥꯏꯒꯦꯕ, ꯅꯪ ꯀꯅꯥꯝꯇꯗꯤ ꯍꯥꯏꯒꯅꯨꯀꯣ ꯉꯝꯕ꯫" "ꯍꯥꯏꯔꯣꯅꯦ, ꯀꯅꯥꯝꯇꯗ ꯍꯥꯏꯔꯣꯏꯕ꯫" ꯂꯥꯏꯖ ꯌꯥꯝ ꯏꯀꯥꯏꯅ ꯍꯥꯏꯔꯛꯑꯦ, "ꯑꯩꯗꯤꯅꯦ, ꯁꯨꯝ ꯃꯥꯂꯪꯕꯒ ꯅꯨꯡꯁꯤꯕꯒꯁꯦ ꯅꯨꯡꯁꯤꯕꯅ ꯍꯦꯟꯅ ꯅꯨꯡꯁꯤꯖꯔꯦ꯫ ꯑꯩꯅ ꯅꯨꯡꯁꯤꯕꯁꯦ ꯄꯤꯛꯂꯤꯉꯩꯗꯒꯤ ꯍꯧꯅꯁꯨ ꯑꯗꯨꯝ ꯈꯟꯖꯔꯦ꯫" "ꯉꯝꯕ, ꯑꯗꯨꯕꯨ ꯑꯩꯈꯣꯏ ꯂꯨꯅ ꯇꯤꯟꯅꯔꯛꯄꯅꯤꯅ ꯍꯥꯏꯒꯦ ꯈꯟꯕꯁꯨ ꯂꯨꯅ ꯇꯤꯟꯅꯕꯁꯦ ꯑꯃꯨꯛꯁꯨ ꯇꯠꯈꯤꯗ꯭ꯔꯅ ꯍꯥꯏꯕ ꯉꯝꯗꯅ ꯂꯩꯔꯛꯄꯅꯦ꯫" ꯉꯁꯥꯏꯗꯒꯤ ꯉꯝꯕꯒ ꯂꯥꯏꯖꯒ ꯋꯥꯔꯤ ꯁꯥꯟꯅꯕꯗꯣ ꯅꯨꯡꯁꯤꯕꯒ ꯃꯥꯂꯪꯕꯒꯅ ꯒꯥꯔꯤ ꯄꯥꯔꯛ ꯇꯧꯔꯒ ꯆꯪꯂꯛꯄꯗ ꯇꯥꯔꯝꯃꯦ꯫ ꯑꯗꯨꯒ ꯂꯥꯏꯖꯅ ꯍꯥꯏꯔꯤꯕ ꯋꯥꯗꯣ ꯇꯥꯕꯗ ꯅꯨꯡꯁꯤꯕꯗꯤ ꯍꯔꯥꯎꯔꯝꯃꯤ꯫ ꯑꯗꯨꯒ ꯃꯥꯂꯪꯕꯗꯤ ꯅꯨꯡꯉꯥꯏꯖꯔꯝꯗꯦ꯫ ꯁꯣꯝꯗ ꯑꯃꯨꯛ ꯉꯝꯕꯅ ꯃꯈꯥ ꯇꯥꯔꯦ, "ꯂꯥꯏꯖ, ꯑꯩꯁꯨ ꯑꯗꯨꯝ ꯈꯜꯂꯦꯕ, ꯅꯪꯅ ꯅꯨꯡꯁꯤꯕꯕꯨ ꯅꯨꯡꯁꯤ ꯍꯥꯏꯕꯁꯦ꯫ ꯑꯗꯣ ꯍꯥꯏꯌꯨ ꯀꯩꯅꯣ, ꯃꯥ ꯌꯥꯖꯔꯛꯀꯅꯤ꯫ ꯃꯥꯁꯨ ꯍꯥꯏ ꯉꯝꯗꯅ ꯂꯩꯔꯝꯂꯗꯤ ꯀꯩꯅꯣ? ꯀꯩꯗꯧꯕꯒꯤ ꯂꯨꯅ ꯇꯤꯟꯅꯕ ꯇꯠꯇꯣꯏꯅꯣ? ꯅꯣꯏꯅ ꯂꯨꯅ ꯇꯤꯟꯅꯕꯗꯣ ꯑꯃꯨꯛꯀ ꯍꯦꯟꯅ ꯃꯔꯤ ꯆꯦꯠꯇꯣꯏꯅꯦ ꯑꯗꯨꯅ ꯍꯦꯟꯅ꯫" ꯂꯥꯏꯖꯅ ꯈꯨꯝꯃꯦ, "ꯑꯩ ꯃꯇꯥꯡ ꯆꯥꯕꯗ ꯁꯣꯏꯗꯅ ꯍꯥꯏꯒꯦ ꯉꯝꯕ꯫" ꯇꯟꯖꯥꯗꯨꯗ ꯀꯩꯝ ꯈꯪꯗꯕ ꯁꯥꯔꯒ ꯅꯨꯡꯁꯤꯕꯒ ꯃꯥꯂꯪꯕꯒ ꯂꯥꯛꯑꯦ꯫ "ꯍꯩꯃꯥ, ꯅꯣꯏꯗꯤ ꯌꯥꯝ ꯀꯨꯏꯔꯤꯗꯣ ꯀꯩꯒꯤꯅꯣ? ꯉꯁꯥꯏꯗꯒꯤ ꯑꯩꯈꯣꯏ ꯅꯣꯏ ꯉꯥꯏꯔꯤꯅꯦ꯫" ꯅꯨꯡꯁꯤꯕꯅ ꯄꯥꯎꯈꯨꯝ ꯄꯤꯔꯦ, "ꯑꯣ, ꯆꯥꯅꯕꯁꯨ ꯂꯩꯔꯨꯔꯦ, ꯑꯗꯨꯅꯅꯦ꯫ ꯂꯥꯛꯑꯣ, ꯆꯪꯉꯁꯦ ꯁꯣꯝꯗ ꯍꯥꯟꯅ꯫" ꯂꯥꯏꯖꯅ ꯑꯃꯨꯛ ꯍꯥꯏꯔꯦ, "ꯍꯣꯏ, ꯂꯥꯛꯑꯣ ꯉꯝꯕ, ꯃꯥꯂꯪꯕ꯫" ꯉꯝꯕꯅ, "ꯂꯥꯛꯑꯦ, ꯂꯥꯛꯑꯦ꯫" ꯃꯥꯂꯪꯕ ꯂꯩꯊꯍꯧꯔꯒ ꯅꯨꯡꯉꯥꯏꯇꯅ ꯁꯣꯜꯂꯦ, "ꯂꯥꯏꯖ, ꯅꯪꯅ ꯅꯨꯡꯁꯤꯕꯕꯨ ꯅꯨꯡꯁꯤꯖꯕ ꯑꯩ ꯈꯪꯉꯤ꯫ ꯑꯩ ꯌꯦꯠꯂꯣꯏ ꯅꯣꯏꯗ꯫ ꯑꯗꯨꯕꯨ ꯑꯩ ꯅꯪꯕꯨ ꯊꯃꯣꯏ ꯁꯦꯡꯅ ꯅꯨꯡꯁꯤ꯫ ꯃꯁꯤ ꯅꯪꯅꯗꯤ ꯈꯪꯕꯤꯗꯦꯀꯣ꯫ ꯅꯣꯡꯃꯗꯤ ꯈꯪꯕꯤꯔꯛꯀꯅꯤ ꯈꯟꯅ ꯉꯥꯏꯖꯒꯦ ꯑꯩ ꯅꯪꯕꯨ, ꯂꯥꯏꯖ꯫" ꯃꯥꯂꯪꯕꯅ ꯎꯪꯂꯒ ꯂꯩꯕꯗꯨ ꯎꯕꯗ ꯅꯨꯡꯁꯤꯕꯅ ꯎꯔꯒ ꯆꯪꯂꯛꯏ꯫ "ꯏꯇꯥꯎ, ꯏꯇꯥꯎ ꯃꯥꯂꯪꯕ, ꯅꯪ ꯀꯩꯗꯧꯔꯒꯦ?" ꯃꯥꯂꯪꯕ ꯈꯥꯡꯂꯒ ꯈꯨꯝꯃꯦ, "ꯀꯩꯝ ꯇꯧꯗꯦꯗ ꯏꯇꯥꯎ꯫ ꯑꯩ ꯀꯩꯅꯣꯝꯃ ꯁꯨꯝ ꯈꯜꯂꯝꯕꯅꯤꯗ꯫" ꯅꯨꯡꯁꯤꯕꯅ, "ꯂꯥꯛꯑꯣꯁꯦ, ꯐꯣꯇꯣ ꯀꯥꯞꯂꯨꯁꯤ ꯂꯥꯛꯑꯣ꯫" ꯑꯃꯔꯣꯝꯗꯅ ꯂꯩꯀꯣꯜꯗꯨꯗ ꯍꯥꯟꯅꯗꯒꯤ ꯁꯥꯟꯅ ꯌꯨꯅꯔꯒ ꯂꯩꯔꯝꯕ ꯔꯇꯟ ꯍꯣꯏꯒꯤ ꯀꯥꯡꯕꯨ꯫ ꯔꯣꯀꯤꯅ, "ꯁꯤ ꯃꯉꯥꯏꯔꯦ ꯀꯩꯅꯣ ꯅꯨꯡꯉꯥꯏꯕ ꯍꯥꯏꯁꯦ, ꯅꯠꯇ꯭ꯔꯅꯦ ꯏꯇꯥꯎ?" ꯇꯣꯅꯤꯅ ꯈꯨꯝꯃꯦ, "ꯏꯇꯥꯎ, ꯁꯤꯅꯤ ꯅꯨꯡꯉꯥꯏꯔꯦ ꯀꯩꯅꯣ ꯑꯩꯈꯣꯏ꯫ ꯅꯨꯡꯉꯥꯏꯔꯦ, ꯅꯨꯡꯉꯥꯏꯔꯦ ꯑꯩꯈꯣꯏ꯫" ꯁꯣꯝꯗꯅ ꯅꯨꯡꯁꯤꯕ ꯍꯣꯏꯅ ꯐꯣꯇꯣ ꯀꯥꯞꯂꯒ ꯃꯄꯥꯗꯨ ꯂꯥꯜꯂꯒ ꯂꯥꯛꯄꯗ ꯔꯇꯟ ꯍꯣꯏ ꯀꯥꯡꯕꯨꯅ ꯎꯔꯦ꯫ ꯔꯣꯀꯤꯅ, "ꯑꯦ, ꯏꯇꯥꯎ, ꯑꯁꯤꯗꯒꯤ ꯁꯤꯕꯨ ꯅꯍꯥꯟꯒꯤ ꯑꯉꯥꯡꯈꯩꯗꯨ ꯅꯠꯇ꯭ꯔꯣ?" ꯇꯣꯅꯤꯅ, "ꯀꯗꯥꯏꯅꯣ?" "ꯃꯥꯅꯤ, ꯃꯥꯅꯤ, ꯃꯥꯅꯤ꯫ ꯏꯇꯥꯎ, ꯃꯣꯏ ꯉꯁꯤꯗꯤ ꯂꯦꯝꯅ ꯊꯥꯔꯣꯏꯗꯕꯅꯤ꯫" ꯔꯇꯟꯅ ꯑꯃꯨꯛ ꯍꯥꯏꯔꯦ, "ꯂꯥꯛꯑꯣ ꯑꯗꯨꯗꯤ ꯐꯨꯊꯔꯨꯔꯁꯦ, ꯊꯥꯖꯤꯜꯂꯨꯁꯦ꯫" ꯔꯣꯀꯤꯅ ꯂꯥꯎꯔꯦ, "ꯍꯩ! ꯍꯩ! ꯉꯥꯏꯈꯣ ꯅꯣꯏ!" ꯅꯨꯡꯁꯤꯕꯅ, "ꯑꯦ, ꯀꯅꯥꯅꯣ? ꯑꯦ, ꯅꯣꯏ ꯑꯣꯏꯔꯦ꯫ ꯀꯩꯗꯧꯔꯦ ꯑꯃꯨꯛ?" ꯇꯣꯅꯤꯅ ꯈꯨꯝꯃꯦ, "ꯀꯩꯗꯧꯔꯦ ꯑꯃꯨꯛ ꯀꯥꯅ? ꯍꯣꯏ, ꯅꯣꯏꯁꯦ ꯐꯨꯗꯒꯦꯅ ꯇꯧꯕꯅꯤꯗ꯫" ꯃꯥꯂꯪꯕꯅ ꯍꯥꯏꯔꯦ, "ꯍꯣꯏ, ꯅꯣꯏ ꯅꯍꯥꯟꯁꯨ ꯆꯦꯟꯈꯤꯕ ꯅꯠꯇ꯭ꯔꯥ? ꯅꯁꯛꯇꯨꯒ ꯉꯥꯡꯊꯣꯔꯛꯏꯗꯨꯒ ꯄꯥꯡꯅ ꯃꯔꯣꯜ ꯑꯃ ꯄꯥꯡꯖꯗ꯭ꯔꯤꯕ꯫ ꯄꯛꯆꯗꯦꯅꯦ, ꯆꯠꯊꯣꯛꯎꯁꯦ꯫ ꯁꯛꯁꯤꯡꯁꯤꯗꯤ, ꯆꯠꯀꯦꯁꯦ꯫" ꯏꯟꯊꯣꯛꯑꯒ ꯆꯠꯂꯦ꯫ ꯈꯔ ꯆꯠꯂꯒ ꯔꯇꯟꯅ ꯂꯥꯎꯔꯦ, "ꯍꯣꯏ, ꯅꯣꯏ ꯉꯥꯏꯈꯣ꯫ ꯅꯣꯏꯅ ꯆꯠꯂꯒꯦ ꯍꯥꯏꯔꯒ ꯇꯔꯥꯏꯅ ꯍꯦꯛꯇ ꯊꯥꯗꯣꯛꯀꯗ꯭ꯔꯕ ꯍꯥ? ꯉꯥꯏꯈꯣꯗꯤ ꯉꯥꯏꯈꯣ, ꯆꯠꯈꯤꯕ ꯌꯥꯔꯣꯏꯅꯦ꯫" ꯅꯨꯡꯁꯤꯕꯅ ꯍꯥꯏꯔꯦ, "ꯏꯇꯥꯎ, ꯃꯣꯏꯁꯤ ꯃꯌꯨ ꯊꯛꯆꯤꯜꯂꯒ ꯐꯖꯅ ꯍꯧꯔꯦꯅꯦ ꯁꯦ꯫ ꯃꯁꯤ ꯇꯧꯔꯁꯤꯔ ꯏꯇꯥꯎ?" ꯃꯥꯂꯪꯕꯅ ꯈꯨꯝꯃꯦ, "ꯂꯥꯎ ꯏꯇꯥꯎ, ꯍꯧꯔꯁꯦ꯫" ꯆꯪꯒꯦ ꯍꯦꯛ ꯇꯧꯔꯛꯄꯒ ꯂꯥꯏꯖꯅ ꯈꯥꯝꯃꯦ꯫ "ꯅꯨꯡꯁꯤꯕ, ꯃꯥꯂꯪꯕ, ꯅꯣꯏ ꯆꯪꯈꯤꯅꯣꯕ꯫ ꯈꯠꯅꯒꯅꯨ꯫ ꯈꯠꯅꯔꯒ ꯀꯩ ꯀꯥꯟꯅꯗꯣꯏꯅꯣ? ꯐꯖ ꯐꯖꯅ ꯉꯥꯡꯅꯁꯦꯕ꯫" ꯉꯝꯕꯅ ꯑꯃꯨꯛ ꯍꯥꯏꯔꯦ, "ꯁꯤꯗ ꯐꯖꯅ ꯉꯥꯡꯅꯕꯗ ꯌꯥꯔꯣꯏ꯫ ꯂꯥꯏꯖꯥ, ꯇꯧꯔꯤꯕ ꯐꯤꯕꯝꯁꯤꯗ ꯂꯥꯛꯑꯣ ꯏꯇꯥꯎ, ꯍꯧꯔꯁꯦ ꯍꯦꯛꯇ꯫" ꯂꯥꯏꯖꯅ ꯈꯥꯝꯕꯗꯣ ꯌꯥꯗ꯭ꯔꯦ꯫ ꯃꯈꯣꯏ ꯆꯪꯉꯒ ꯐꯨꯅꯈ꯭ꯔꯦ꯫ ꯂꯥꯏꯖ ꯄꯥꯈꯠꯅ, "ꯅꯨꯡꯁꯤꯕ! ꯃꯥꯂꯪꯕ! ꯇꯧꯅꯨ ꯍꯥꯏꯕꯅꯦ ꯅꯣꯏꯕꯣ! ꯑꯗꯨꯃꯥꯏꯅ! ꯉꯝꯕ! ꯑꯁ! ꯀꯃꯥꯏꯅ ꯇꯧꯅꯤ ꯇꯧꯔꯤꯁꯤꯗꯤ? ꯑꯩ ꯕꯕꯥꯗ ꯐꯣꯟ ꯇꯧꯒꯦ ꯁꯤꯗꯤ꯫" ꯐꯣꯟꯗꯣ ꯂꯧꯊꯣꯛꯑꯒ ꯐꯣꯟ ꯇꯧꯔꯝꯃꯤ꯫ "ꯍꯜꯂꯣ, ꯕꯕꯥ!" ꯊꯥꯅꯤꯜꯅ, "ꯏꯕꯦꯝꯃ, ꯀꯩꯗꯧꯔꯦ?" "ꯅꯍꯥꯟꯃꯨꯛ ꯕꯕꯥ ꯄꯨꯟꯁꯤꯕꯗ ꯐꯨꯔꯛꯈꯤꯕ ꯀꯥꯡꯕꯨꯗꯨꯒ ꯃꯥꯂꯪꯕꯒ ꯅꯨꯡꯁꯤꯕꯒ ꯐꯨꯅꯔꯒ ꯂꯩꯔꯦ꯫ ꯕꯕꯥ, ꯅꯪ ꯑꯝꯇ ꯂꯥꯛꯑꯣ꯫" ꯊꯥꯅꯤꯜꯅ, "ꯍꯥ? ꯅꯣꯏ ꯀꯥꯏꯗ ꯂꯩꯒꯦ? ꯍꯥ? ꯕꯕꯥ ꯍꯣꯏ ꯂꯥꯛꯀꯦ꯫ ꯕꯕꯥ ꯄꯨꯟꯁꯤꯕꯒ ꯊꯧꯕꯒꯁꯨ ꯂꯩ꯫ ꯑꯩꯈꯣꯏ ꯂꯥꯛꯀꯦ꯫" ꯂꯥꯏꯖꯅ ꯈꯨꯝꯃꯦ, "ꯕꯕꯥ, ꯑꯩꯈꯣꯏ ꯀꯨꯝꯕꯤꯔꯩ ꯒꯥꯔꯗꯦꯟꯗ ꯂꯩ꯫ ꯑꯝꯇ ꯂꯥꯛꯑꯣ ꯕꯕꯥ꯫" ꯊꯥꯅꯤꯜꯅ, "ꯕꯕꯥ ꯍꯣꯏ ꯂꯥꯛꯑꯒꯦ꯫ ꯊꯝꯃꯣ, ꯊꯝꯃꯣ꯫ ꯂꯥꯛꯑꯣꯀꯣ ꯕꯕꯥ, ꯑꯩ ꯊꯝꯃꯦ꯫ ꯑꯁ, ꯀꯃꯥꯏ ꯇꯧꯅꯤ ꯇꯧꯔꯤꯁꯤꯗꯤ?" ꯀꯣꯏꯊꯤ ꯊꯤꯔꯛꯄꯗ ꯌꯣꯠꯆꯩ ꯑꯃ ꯂꯩꯕꯗꯨ ꯎꯔꯦ꯫ "ꯁꯤꯅ ꯍꯦꯛꯇ ꯍꯣꯠꯅꯔꯒꯦ ꯈꯪꯉꯤ꯫ ꯅꯣꯏ ꯂꯩꯔꯝꯃꯣꯕ꯫" ꯃꯥꯂꯪꯕꯅ, "ꯅꯣꯏ ꯈꯪꯕ꯭ꯔꯥ? ꯊꯤꯟꯖꯤꯜꯂꯨ ꯏꯇꯥꯎ, ꯊꯤꯟꯖꯤꯜꯂꯨ ꯏꯇꯥꯎ!" ꯐꯨꯅꯕꯗꯨꯗ ꯔꯇꯟ ꯍꯣꯏꯒꯤ ꯀꯥꯡꯕꯨꯅ ꯅꯨꯡꯁꯤꯕꯕꯨ ꯊꯥꯡꯅ ꯊꯤꯟꯒꯦ ꯇꯧꯔꯤꯉꯩ, ꯂꯥꯏꯖꯅ ꯅꯥꯔꯣꯟꯗꯒꯤ ꯆꯪꯉꯛꯑꯒ ꯃꯥꯅ ꯄꯥꯏꯈꯤꯕ ꯌꯣꯠꯆꯩꯗꯨꯅ ꯀꯟꯊꯔꯛꯑꯦ꯫ "ꯈꯪꯕ꯭ꯔꯥꯅ?" ꯇꯣꯅꯤꯅ, "ꯑꯌꯥ, ꯁꯤꯔꯦ, ꯁꯤꯔꯦ!" ꯍꯦꯛꯇ ꯀꯟꯊꯔꯛꯏꯅꯦ꯫ ꯃꯇꯥ ꯑꯃꯒꯤ ꯑꯉꯥꯡ ꯉꯥꯛꯇꯅꯤ ꯇꯧꯔꯤꯁꯦ꯫ ꯆꯦꯟꯒꯦ ꯇꯧꯕꯒ ꯐꯥꯖꯤꯜꯂꯦ꯫ ꯅꯨꯡꯁꯤꯕ ꯅꯥꯏꯔꯦ, "ꯅꯣꯏ ꯁꯤꯅꯤ꯫ ꯏꯇꯥꯎ, ꯐꯥꯖꯤꯜꯂꯣ꯫" ꯃꯈꯣꯏ ꯄꯨꯂꯞꯇꯣ ꯐꯥꯖꯤꯜꯂꯒ ꯒꯥꯔꯤꯗ ꯍꯥꯞꯄꯒ ꯄꯨꯔꯛꯑꯦ꯫ ꯂꯝꯕꯤꯗ ꯃꯄꯥꯍꯣꯏꯒ ꯂꯥꯛꯄꯗꯁꯨ ꯊꯦꯡꯅꯔꯦ꯫ ꯃꯥꯂꯪꯕꯅ, "ꯕꯕꯥꯍꯣꯏꯅꯤꯅꯦ꯫ ꯕꯕꯥ, ꯁꯣꯝꯗ ꯊꯧꯔꯣ꯫ ꯁꯤꯗ ꯌꯥꯎꯔꯦ ꯃꯤꯐꯠꯇꯁꯤꯡꯗꯣ ꯕꯕꯥ꯫" ꯊꯧꯕꯅ, "ꯏꯇꯥꯎ, ꯃꯣꯏꯒꯤ ꯒꯥꯔꯤꯗ ꯌꯥꯎꯔꯦ꯫ ꯒꯥꯔꯤꯗꯣ ꯃꯃꯥꯏ ꯂꯩꯔꯁꯦ꯫" ꯒꯥꯔꯤꯗꯣ ꯃꯃꯥꯏ ꯂꯩꯔꯒ ꯆꯤꯡꯂꯣꯝꯗ ꯄꯨꯔꯛꯑꯦ ꯃꯤꯐꯠꯇꯁꯤꯡꯗꯣ꯫ ꯑꯗꯨꯒ ꯃꯐꯝꯗꯣ ꯌꯧꯔꯒ ꯄꯨꯟꯁꯤꯕꯅ, "ꯏꯕꯨꯡꯉꯣ, ꯊꯣꯏ, ꯅꯣꯏ ꯀꯩꯝ ꯇꯧꯗꯦꯀꯣ? ꯁꯣꯛꯄ꯭ꯔꯣ ꯅꯣꯏꯕꯣ?" ꯅꯨꯡꯁꯤꯕꯅ ꯈꯨꯝꯃꯦ, "ꯁꯣꯛꯇꯦ ꯕꯕꯥ꯫ ꯑꯗꯣ ꯃꯈꯣꯏꯁꯦ ꯍꯧꯖꯤꯛꯇꯤ ꯑꯩꯈꯣꯏꯒꯤ ꯈꯨꯠꯇ ꯂꯩꯔꯕꯅꯤꯅ ꯂꯦꯝꯅ ꯊꯥꯗꯣꯛꯑꯣꯏꯁꯦ꯫ ꯃꯈꯣꯏꯅ ꯏꯃꯥꯕꯨ ꯍꯥꯠꯈꯤꯕꯅꯤ, ꯑꯗꯨꯒ ꯕꯕꯥꯕꯨꯁꯨ ꯍꯥꯠꯅꯕ ꯁꯤꯟꯕ, ꯑꯩꯈꯣꯏꯗꯁꯨ ꯑꯗꯨꯝ ꯁꯤꯡꯅꯔꯛꯄ ꯄꯨꯝꯅꯃꯛꯀꯤ ꯂꯃꯟꯁꯦ ꯈꯨꯝꯂꯁꯤ ꯕꯕꯥ, ꯄꯦꯟꯅ꯫" ꯊꯥꯅꯤꯜꯅ, "ꯆꯨꯝꯃꯤ, ꯏꯆꯥꯅ ꯍꯥꯏꯕ ꯆꯨꯝꯃꯤ꯫ ꯃꯍꯥ ꯃꯤꯐꯠꯇꯁꯤꯡꯁꯦ, ꯁꯤꯒꯥꯏꯖꯟꯁꯤꯡꯁꯦ ꯉꯁꯤꯗꯤ ꯂꯦꯝꯅ ꯊꯥꯔꯣꯏꯁꯤ꯫ ꯂꯥꯛꯑꯣ, ꯁꯣꯝꯒꯤ ꯎꯁꯤꯗ ꯄꯨꯜꯂꯒ ꯊꯝꯃꯁꯤ꯫" ꯃꯥꯂꯪꯕꯅ, "ꯍꯣꯏ ꯕꯕꯥ, ꯂꯥꯛꯑꯣ, ꯅꯣꯏ ꯂꯥꯛꯑꯣ꯫" ꯇꯣꯅꯤ ꯅꯥꯏꯔꯦ, "ꯑꯩꯈꯣꯏꯕꯨ ꯑꯃꯨꯛꯇ ꯀꯟꯕꯤꯌꯨ꯫ ꯅꯣꯏ ꯑꯗꯨꯃꯥꯏꯅ ꯇꯧꯅꯨ꯫ ꯑꯩꯈꯣꯏ ꯅꯈꯣꯏꯗ ꯌꯥꯝ ꯂꯥꯟꯈ꯭ꯔꯦ꯫" ꯊꯧꯕ ꯅꯥꯏꯔꯦ, "ꯃꯤꯕꯨ ꯍꯥꯠꯂꯒ ꯍꯦꯛꯇ ꯂꯥꯜꯂꯦ ꯍꯥꯏꯔꯒ ꯌꯥꯒꯗ꯭ꯔꯣ, ꯍꯥ? ꯅꯣꯏꯁꯨꯅꯦ, ꯅꯣꯏ ꯂꯣꯏꯗ ꯍꯥꯠꯇꯣꯛꯀꯗꯕꯅꯤ, ꯈꯪꯉꯕ꯭ꯔꯥ? ꯃꯁꯤ ꯄꯨꯟꯁꯤꯜꯂꯨ ꯆꯥꯆꯥ꯫" ꯔꯇꯟꯅ, "ꯄꯨꯟꯁꯤꯕ, ꯑꯩ ꯑꯃꯨꯛ ꯍꯟꯅ ꯅꯪꯕꯨ ꯋꯥꯍꯜꯂꯔꯣꯏ꯫ ꯄꯨꯟꯁꯤꯕ, ꯑꯩꯕꯨ ꯑꯃꯨꯛꯇ ꯊꯥꯗꯣꯛꯄꯤꯌꯣ꯫" ꯄꯨꯟꯁꯤꯕ ꯅꯥꯏꯔꯦ, "ꯉꯁꯤꯅ ꯅꯣꯏꯅ ꯑꯩꯉꯣꯟꯗ ꯍꯥꯏꯖꯕ ꯅꯨꯃꯤꯠꯇꯨꯗꯅ ꯑꯩꯅ ꯍꯥꯏꯖꯕꯗ ꯅꯈꯣꯏꯅ ꯇꯥꯕꯤꯈꯤꯗꯕꯒꯨꯝ ꯑꯩꯅ ꯉꯁꯤꯁꯨ ꯅꯪꯒꯤ ꯋꯥ ꯇꯥꯔꯣꯏ꯫" ꯃꯁꯤ ꯍꯥꯏꯔꯝꯂꯒ ꯃꯍꯥꯛꯀꯤ ꯀꯥꯔꯗ ꯌꯥꯎꯕ ꯄꯦꯇ꯭ꯔꯣꯜ ꯕꯣꯇꯜꯗꯨ ꯂꯧꯊꯣꯛꯑꯒ ꯎꯗ ꯄꯨꯜꯂꯤꯕ ꯃꯈꯣꯏ ꯑꯍꯨꯝꯗꯣ ꯄꯦꯇ꯭ꯔꯣꯜ ꯍꯩꯖꯤꯜꯂꯝꯃꯤ꯫ ꯔꯣꯀꯤꯅ, "ꯄꯨꯟꯁꯤꯕ, ꯄꯨꯟꯁꯤꯕ, ꯅꯪ ꯑꯗꯨꯃꯥꯏꯅ ꯇꯧꯅꯨ꯫ ꯄꯨꯟꯁꯤꯕ, ꯑꯩꯈꯣꯏ ꯂꯥꯟꯖꯔꯦ꯫ ꯑꯩꯈꯣꯏꯕꯨ ꯑꯃꯨꯛꯇ ꯀꯟꯕꯤꯌꯨ꯫" ꯄꯨꯟꯁꯤꯕꯅ ꯈꯨꯝꯃꯦ, "ꯀꯔꯤꯒꯤ ꯀꯟꯕꯤꯕ, ꯍꯥ?" ꯄꯨꯟꯁꯤꯕ ꯁꯥꯎꯅ ꯃꯩꯈꯦꯠ ꯃꯔꯨꯗꯣ ꯃꯈꯣꯏ ꯑꯍꯨꯝꯗ ꯈꯦꯠꯆꯤꯜꯂꯝꯃꯦ꯫ ꯃꯈꯣꯏ ꯑꯍꯨꯝ ꯃꯩ ꯊꯥꯗꯨꯅ ꯈꯨꯗꯛꯇ ꯑꯗꯨꯝ ꯁꯤꯔꯦ꯫ ꯑꯗꯨꯒ ꯄꯨꯟꯁꯤꯕ ꯊꯃꯣꯏ ꯄꯦꯟꯅ ꯂꯥꯎꯔꯦ, "ꯅꯨꯡꯉꯣꯟꯕꯤ, ꯑꯩ ꯉꯁꯤꯗꯤ ꯅꯨꯡꯉꯥꯏꯔꯦ꯫ ꯅꯨꯡꯉꯣꯟꯕꯤ, ꯑꯩ ꯉꯁꯤꯗꯤ ꯅꯪꯕꯨ ꯍꯥꯠꯈꯤꯕꯒꯤ ꯂꯃꯟ ꯁꯤꯡꯕ ꯉꯝꯂꯦ꯫ ꯅꯪꯒꯤ ꯊꯋꯥꯏꯅ ꯏꯪꯅ ꯆꯤꯛꯅ ꯂꯥꯏꯔꯝꯂꯦꯟꯗ ꯂꯩꯔꯣꯀꯣ꯫" ꯅꯨꯡꯉꯣꯟꯕꯤ꯫" ꯊꯥꯅꯤꯜꯅ ꯃꯈꯥ ꯇꯥꯔꯛꯑꯦ, "ꯏꯇꯥꯎ, ꯀꯞꯀꯅꯨꯁꯦ꯫ ꯅꯪꯅ ꯑꯗꯨꯝ ꯇꯧꯔꯒ ꯅꯨꯡꯁꯤꯕꯗꯤ ꯀꯔꯤ ꯑꯣꯏꯅꯤ? ꯀꯞꯀꯅꯨ꯫" ꯄꯨꯟꯁꯤꯕꯅ ꯃꯆꯥꯕꯨ ꯀꯣꯜꯂꯒ, "ꯕꯕꯥꯒꯤ ꯊꯣꯏ, ꯉꯁꯤ ꯕꯕꯥ ꯌꯥꯝ ꯅꯨꯡꯉꯥꯏꯔꯦ꯫" ꯅꯨꯡꯁꯤꯕꯅ ꯈꯨꯝꯃꯦ, "ꯅꯆꯥꯁꯨ ꯌꯥꯝ ꯅꯨꯡꯉꯥꯏꯔꯦ ꯕꯕꯥ꯫ ꯏꯃꯥꯒꯤ ꯂꯃꯟ ꯈꯨꯝꯕ ꯉꯝꯕꯁꯦ ꯁꯤꯗꯒꯤꯗꯤ ꯑꯌꯦꯠ ꯑꯄꯟꯕ ꯑꯝꯇ ꯂꯩꯔꯔꯣꯏ꯫ ꯑꯩꯈꯣꯏ ꯅꯤꯡꯇꯝꯅ ꯍꯤꯡꯕ ꯉꯝꯂꯅꯤ ꯕꯕꯥ꯫" ꯊꯧꯕꯅ ꯍꯥꯏꯔꯦ, "ꯅꯨꯃꯤꯠꯁꯨ ꯇꯥꯁꯤꯜꯂꯛꯑꯦ꯫ ꯆꯠꯂꯁꯤ ꯂꯥꯛꯑꯣ ꯏꯇꯥꯎ꯫ ꯌꯨꯝꯗ ꯄꯥꯈꯠꯅꯔꯝꯃꯅꯤ꯫" ꯊꯥꯅꯤꯜꯅ ꯈꯨꯝꯃꯦ, "ꯍꯣꯏ ꯏꯇꯥꯎ ꯄꯨꯟꯁꯤꯕ, ꯂꯥꯛꯑꯣ ꯆꯠꯂꯁꯤ꯫" ꯄꯨꯟꯁꯤꯕꯁꯨ ꯍꯥꯏꯔꯦ, "ꯍꯣꯏ ꯂꯥꯛꯑꯒꯦ꯫ ꯑꯉꯥꯡꯁꯥ, ꯒꯥꯔꯤꯗꯨ ꯐꯖꯅ ꯊꯧꯔꯣꯀꯣ꯫ ꯆꯠꯂꯁꯤ ꯂꯥꯛꯑꯣ꯫" ꯃꯥꯂꯪꯕꯅ ꯈꯨꯝꯃꯦ, "ꯍꯣꯏ ꯕꯕꯥ꯫" ꯃꯈꯣꯏ ꯃꯌꯥꯝꯗꯣ ꯆꯠꯅꯈ꯭ꯔꯦ꯫ ꯅꯨꯃꯤꯠꯇꯨꯁꯨ ꯑꯁꯨꯝꯅ ꯍꯧꯈ꯭ꯔꯦ꯫ ꯅꯣꯡꯃ ꯅꯤꯅꯤ ꯂꯩꯔꯒ ꯇꯨꯏꯁꯟ ꯆꯠꯇꯕ ꯃꯈꯩ ꯃꯥꯂꯪꯕꯗꯨ ꯊꯋꯥꯏ ꯅꯨꯡꯉꯥꯏꯇꯗꯅ ꯀꯥꯗꯒꯤ ꯍꯦꯟꯗꯅ ꯂꯩꯕꯗꯨꯗ ꯃꯄꯥꯅ, ꯊꯧꯕꯅ ꯍꯥꯏꯔꯦ, "ꯊꯥꯖ, ꯊꯥꯖ, ꯅꯆꯥꯅꯨꯄꯥꯗꯨꯕꯨ ꯍꯧꯒꯠꯈ꯭ꯔꯕꯣ?" ꯊꯥꯖꯅ ꯈꯨꯝꯃꯤ, "ꯍꯧꯒꯠꯍꯧꯗ꯭ꯔꯤ ꯗꯥ ꯊꯧꯕ꯫ ꯅꯆꯥꯅꯨꯄꯥꯁꯦ ꯍꯟꯗꯛ ꯃꯔꯛꯁꯦ ꯆꯥꯎ ꯊꯛꯎ ꯌꯥꯗꯦ꯫ ꯃꯥꯒꯤ ꯀꯥꯗꯗ ꯂꯩ꯫ ꯀꯩꯗꯧꯔꯕꯖꯥꯠꯅꯣ ꯃꯁꯤꯕꯣ?" "ꯍꯣꯏꯅꯦ, ꯑꯩꯁꯨ ꯈꯜꯂꯤꯅꯤꯅꯦ꯫ ꯉꯁꯤ ꯅꯣꯡ ꯅꯤꯅꯤꯁꯦ ꯃꯊ꯭ꯋꯥꯏ ꯅꯨꯡꯉꯥꯏꯇꯕ ꯃꯥꯜꯂꯦ꯫ ꯃꯥꯕꯨ ꯅꯨꯡꯁꯤꯕ ꯈꯣꯏꯒ ꯁꯥꯎꯅꯔꯤꯕ ꯖꯥꯠꯂꯣ?" ꯊꯥꯖꯅ, "ꯑꯃꯕꯨ ꯑꯣꯏꯔꯦ, ꯑꯃꯕꯨ ꯑꯣꯏꯔꯦ, ꯅꯆꯥꯅꯨꯄꯥꯁꯦ ꯑꯃꯨꯛꯇ ꯊꯦꯝꯂꯒ ꯆꯥꯛꯀꯁꯦ ꯆꯥꯅꯕ ꯇꯧꯔꯁꯤꯕ꯫" "ꯍꯣꯏ, ꯍꯣꯏ, ꯂꯥꯛꯑꯣ, ꯂꯥꯛꯑꯣ, ꯅꯆꯥꯅꯨꯄꯥꯒꯤ ꯃꯅꯥꯛꯇ꯫" ꯊꯥꯖꯁꯨ ꯈꯨꯝꯃꯤ, "ꯑꯧ, ꯂꯥꯛꯑꯒꯦ꯫" ꯃꯈꯣꯏ ꯑꯅꯤ ꯃꯆꯥꯅꯨꯄꯥꯒꯤ ꯃꯅꯥꯛꯇ ꯆꯪꯈ꯭ꯔꯦ꯫ ꯃꯆꯥꯒꯤ ꯃꯅꯥꯛ ꯌꯧꯔꯒ ꯊꯥꯖꯅ, "ꯏꯕꯨꯡꯉꯣ, ꯏꯕꯨꯡꯉꯣ, ꯅꯪꯕꯨ ꯍꯧꯒꯠꯂꯕꯣ?" "ꯍꯩꯃꯥ, ꯃꯥꯗꯤ ꯍꯧꯒꯠꯈ꯭ꯔ ꯃꯥꯜꯂꯦꯅꯦ, ꯂꯩꯔꯝꯗ꯭ꯔꯦꯅꯦ ꯇꯧꯔꯤꯁꯦ꯫ ꯐꯃꯨꯡ ꯄꯥꯅꯨꯡꯒꯁꯦ ꯑꯃꯠꯇ ꯂꯣꯏꯁꯤꯜꯂꯝꯗꯦꯅꯦ, ꯗꯥ ꯊꯧꯕ꯫" ꯃꯃꯥꯅ ꯐꯃꯨꯡ ꯄꯥꯅꯨꯡꯗꯨ ꯂꯣꯏꯁꯤꯟꯕꯗ ꯂꯥꯏꯖꯒꯤ ꯐꯣꯇꯣ ꯊꯦꯡꯅꯩ꯫ "ꯑꯦ, ꯁꯤꯗꯤ ꯀꯅꯥꯅꯣ?" "ꯍꯩꯃꯥ, ꯂꯥꯏꯖꯅꯤꯅꯦ꯫ ꯗꯥ ꯊꯧꯕ, ꯁꯤ ꯑꯝꯇ ꯌꯦꯡꯉꯨꯁꯦ꯫" ꯋꯥꯔꯤꯁꯤꯒꯤ 12ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤꯕꯨ ꯇꯥꯕꯤꯔꯒ ꯑꯗꯣꯝ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ꯫